ꯍꯦꯜꯂꯣ ꯃꯌꯥꯝ, ꯃꯌꯥꯝ ꯄꯨꯝꯅꯃꯛꯄꯨ ꯀꯁꯥꯔ ꯅꯤꯉꯣꯜ ꯆꯦꯅꯦꯜꯗ ꯑꯃꯨꯛꯀꯁꯨ ꯍꯟꯅ ꯇꯔꯥꯝꯅ ꯑꯣꯛꯆꯔꯤ꯫ ꯃꯌꯥꯝ, ꯑꯩ ꯋꯥ ꯉꯥꯡꯁꯦ ꯇꯞ ꯇꯞꯅ ꯉꯥꯡꯉꯤꯅꯦꯕ꯫ ꯑꯩ ꯍꯧꯖꯤꯛ ꯃꯥꯡꯒꯣꯟꯗ ꯐꯝꯃꯤꯅꯦ, ꯑꯥꯗ ꯒ꯭ꯔꯤꯟ ꯎꯏꯁꯦ ꯎꯕ꯭ꯔꯥ? ꯉꯁꯤꯁꯦ ꯑꯣꯛꯇꯣꯕꯔꯒꯤ ꯇꯥꯡ 31ꯅꯦꯕ, ꯑꯩꯒꯤ ꯅꯨꯄꯥꯒꯤ ꯕꯥꯔꯗꯦ ꯅꯨꯃꯤꯠꯅꯦꯕ꯫ ꯑꯗꯣ ꯃꯌꯥꯝ, ꯑꯩ ꯉꯁꯤ ꯃꯉꯣꯟꯗ ꯁꯔꯄ꯭ꯔꯥꯏꯖ ꯑꯃ ꯇꯧꯔꯒꯦ꯫ ꯃꯥꯒꯤ ꯕꯥꯔꯗꯦꯁꯦ ꯃꯥ ꯈꯪꯗꯕꯤꯗ ꯑꯗꯨꯝ ꯑꯩꯒꯤ ꯕꯥꯔꯗꯦꯒꯤ ꯄꯤꯛꯇꯛ ꯇꯧꯕ ꯁꯦꯂꯦꯕ꯭ꯔꯦꯁꯟ ꯑꯃ ꯇꯧꯔꯒꯦ꯫ ꯑꯗꯨꯒꯁꯨ ꯑꯗꯨꯝ ꯌꯥꯔꯒꯗꯤ ꯄ꯭ꯔꯦꯡ ꯑꯃꯁꯨ ꯇꯧꯒꯦ ꯍꯥꯏꯅ ꯈꯜꯂꯤꯅꯦꯕ꯫ ꯑꯗꯣ ꯍꯧꯖꯤꯛ ꯍꯧꯖꯤꯛꯀꯤ ꯑꯣꯏꯅꯗꯤ ꯑꯩꯒꯤ ꯅꯨꯄꯥ ꯇꯨꯝꯃꯤꯑꯕ, ꯍꯧꯒꯠꯇ꯭ꯔꯤ꯫ ꯉꯁꯤꯁꯦ ꯃꯥ ꯈꯔ ꯊꯦꯡꯅ ꯇꯨꯝꯍꯜꯂꯒꯦꯕ꯫ ꯃꯥꯁꯦ ꯍꯧꯗꯣꯛꯇ꯭ꯔꯗꯤ ꯁꯨꯡꯍꯧ ꯍꯧꯒꯠꯂꯣꯏꯕ꯫ ꯍꯣꯔꯦꯟꯅꯦ ꯄꯨꯡ 12 ꯐꯥꯎꯕ ꯁꯨꯝ ꯇꯨꯝꯈꯤꯅꯦꯕ ꯃꯥ ꯍꯧꯗꯣꯛꯇ꯭ꯔꯒꯗꯤ꯫ ꯑꯗꯨꯅꯤ ꯃꯌꯥꯝ, ꯍꯧꯖꯤꯛꯇꯤ ꯀꯦꯛ ꯗꯨꯀꯥꯟꯗꯣ ꯍꯥꯡꯉꯝꯈꯤꯔꯣꯏꯅꯀꯣ꯫ ꯑꯩꯁꯨ ꯑꯌꯨꯛꯀꯤ ꯊꯕꯛ ꯖꯍꯥ ꯇꯍꯥꯗꯣ ꯈꯔ ꯂꯣꯏꯁꯤꯜꯂꯒ, ꯑꯗꯨꯗꯒꯤ ꯀꯦꯛ ꯂꯩꯕ ꯆꯠꯇꯣꯏꯅꯦꯕ꯫ ꯚꯤꯗꯤꯑꯣꯁꯤ ꯌꯦꯡꯕꯗ ꯅꯨꯡꯉꯥꯏꯕꯤꯔꯒꯗꯤ ꯂꯥꯏꯛ, ꯀꯃꯦꯟ ꯇꯧꯕꯤꯔꯝꯃꯣ꯫ ꯑꯅꯧꯕ ꯃꯤꯅ ꯎꯕꯤꯕ ꯂꯩꯔꯒꯁꯨ ꯁꯕꯁꯀ꯭ꯔꯥꯏꯕ ꯇꯧꯁꯟꯕꯤꯔꯝꯃꯣ꯫ ꯑꯗꯨꯒꯤ ꯂꯣꯏꯁꯟ ꯂꯣꯏꯅ ꯊꯣꯛꯂꯛꯑꯦ꯫ ꯍꯧꯖꯤꯛꯁꯦ ꯄꯨꯡ 9:30 ꯇꯥꯔꯦ꯫ ꯁꯤ ꯃꯌꯥꯝ ꯎꯕ ꯐꯪꯉꯔꯣꯏ, ꯄꯨꯡ 9:30 ꯇꯥꯔꯦ ꯍꯧꯖꯤꯛꯁꯦ꯫ ꯑꯗꯣ ꯑꯩꯒꯤ ꯅꯨꯄꯥ ꯇꯨꯝꯍꯧꯔꯤ꯫ ꯑꯩ ꯍꯧꯖꯤꯛ ꯀꯦꯛ ꯂꯧꯕ ꯆꯠꯇꯣꯔꯕꯅꯤ꯫ ꯑꯗꯨꯒ ꯑꯩꯅ ꯄꯩꯁꯥꯗꯣ, ꯑꯩꯒꯤ ꯈꯨꯠꯇꯗꯤ ꯄꯩꯁꯥꯗꯣ ꯂꯩꯇꯕꯅꯤꯅꯅꯦ, ꯄꯩꯁꯥꯗꯣ ꯌꯥꯝꯅ ꯂꯩꯇꯦꯕ, ꯈꯤꯇꯪ ꯂꯩꯌꯦꯕ꯫ ꯑꯗꯨꯅ ꯑꯣꯛꯀꯗ꯭ꯔꯥ ꯑꯣꯛꯑꯣꯏꯗ꯭ꯔꯥ ꯈꯪꯗꯦ ꯍꯥꯏꯅ ꯑꯉꯥꯡꯒꯤ ꯁꯦꯚꯤꯡ ꯕꯣꯛꯁꯇ ꯁꯤ ꯄꯩꯁꯥꯁꯦ ꯂꯧꯊꯣꯔꯛꯏꯅꯦ꯫ ꯁꯤ ꯄꯩꯁꯥꯁꯦ ꯊꯦꯛꯆꯜꯂꯤꯁꯦ ꯌꯦꯡꯉꯨ, ꯄ꯭ꯔꯦꯛ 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 ꯄ꯭ꯔꯦꯛꯁꯨ ꯂꯥꯎꯔꯦ ꯄꯩꯁꯥꯁꯦ꯫ ꯑꯗꯣ ꯍꯧꯖꯤꯛ ꯑꯁꯤꯁꯦ ꯂꯧꯊꯣꯔꯛꯏꯅꯦꯕ ꯁꯦꯚꯤꯡ ꯕꯣꯛꯁꯇꯒꯤ꯫ ꯑꯗꯨꯒ ꯑꯩ ꯍꯧꯖꯤꯛ ꯆꯠꯂꯅꯤ꯫ ꯃꯌꯥꯝ, ꯑꯩ ꯍꯧꯖꯤꯛ ꯂꯥꯛꯑꯦ, ꯀꯦꯛ ꯌꯣꯟꯐꯝꯗ ꯂꯥꯛꯑꯦꯕ꯫ ꯀꯦꯛꯁꯨ ꯑꯁꯥꯕ ꯂꯩꯔꯝꯗꯦꯕ, ꯑꯍꯨꯝ ꯈꯛꯇꯪ ꯂꯩꯔꯝꯃꯦꯕꯀꯣ꯫ ꯑꯗꯨꯗꯒꯤ ꯑꯗꯨꯝ ꯑꯃꯈꯛ ꯂꯧꯈ꯭ꯔꯅꯤ꯫ ꯀꯦꯛꯇꯣ ꯁꯤꯗ ꯂꯩꯔꯦ꯫ चाकू भी साथ में दे रही ना? ꯑꯗꯣ ꯑꯩ ꯑꯁꯤꯒꯤ ꯀꯦꯛꯁꯤꯁꯨ ꯂꯧꯔꯦ꯫ ꯊꯕꯛ ꯑꯃ ꯂꯩꯔꯤ, ꯆꯤꯀꯟ ꯂꯧꯗ꯭ꯔꯤꯑꯕ, ꯆꯤꯀꯟꯁꯨ ꯈꯔ ꯂꯧꯈꯤꯒꯅꯤ꯫ ꯃꯥ ꯇꯨꯝꯍꯧꯔꯤ, ꯃꯥꯗꯤ ꯉꯁꯤ ꯕꯥꯔꯗꯦꯅꯤ ꯍꯥꯏꯗꯅ ꯃꯥ ꯅꯨꯡꯉꯥꯏꯅ ꯅꯨꯡꯉꯥꯏꯅ ꯑꯔꯥꯝꯗ ꯇꯨꯝ ꯂꯩꯗ꯭ꯔꯣꯕꯅꯦꯕ꯫ ꯑꯗꯣ ꯑꯩ ꯉꯁꯤ ꯍꯧꯗꯣꯛꯄꯤꯔꯔꯣꯏ ꯃꯉꯣꯟꯗ, ꯍꯤꯟꯖꯥꯡ ꯈꯔ ꯊꯣꯡꯅ ꯈꯣꯠꯅ ꯂꯣꯏ ꯂꯣꯏꯔꯒꯅꯦ ꯑꯗꯨꯒ ꯍꯧꯗꯣꯛꯑꯅꯦꯕ꯫ ꯑꯩꯁꯦ ꯆꯤꯀꯟ ꯂꯧꯐꯝꯗ꯫ ꯑꯗꯣ ꯑꯩꯒꯤ ꯄꯣꯠꯇꯨꯗꯤ ꯑꯥꯗ ꯊꯝꯃꯝꯃꯦ꯫ ꯄꯣꯠꯁꯦ ꯆꯦꯞꯊꯣꯛ ꯆꯦꯞꯊꯣꯛ ꯂꯩꯊꯣꯛ ꯂꯩꯊꯣꯛ ꯌꯦꯡꯉꯤꯅꯦꯕ꯫ ꯍꯣꯔꯦꯟ ꯊꯣꯛꯈꯤꯕꯗ ꯄꯣꯠꯁꯦ ꯂꯩꯔꯝꯗ꯭ꯔꯦ, ꯑꯃꯨꯛ ꯐꯔꯛ ꯇꯥꯅꯅꯤꯗꯣ꯫ ꯃꯌꯥꯝ, ꯑꯩ ꯍꯧꯖꯤꯛ ꯌꯨꯝ ꯌꯧꯔꯦ꯫ ꯋꯥꯕꯅ ꯂꯣꯏꯔꯦ꯫ ꯑꯗꯣ ꯑꯩ ꯍꯧꯖꯤꯛ ꯃꯥꯡꯒꯣꯟꯗ ꯑꯃꯨꯛ ꯐꯝꯃꯤꯅꯦꯕ꯫ ꯃꯥꯗꯤ ꯇꯨꯝꯃꯝꯈꯤꯅꯤ ꯍꯧꯖꯤꯛꯐꯥꯎ꯫ ꯑꯩꯅ ꯍꯧꯗꯣꯛꯑꯀꯥꯟꯗ ꯍꯧꯒꯠꯂꯛꯇꯣꯏꯅꯦꯕ꯫ ꯃꯥꯗꯤ ꯇꯨꯝ ꯂꯩꯔꯝꯈꯤꯅꯤ꯫ ꯃꯥ ꯇꯨꯝꯃꯤ, ꯍꯧꯒꯠꯇ꯭ꯔꯤ꯫ ꯑꯥꯗ ꯇꯨꯝꯃꯤ, ꯃꯥ ꯍꯧꯖꯤꯛ ꯍꯧꯒꯠꯇ꯭ꯔꯤ꯫ ꯑꯗꯣ ꯑꯩ ꯄꯣꯠꯁꯦ ꯄꯨꯁꯟꯈ꯭ꯔꯒꯦ꯫ ꯄꯣꯠꯁꯦ ꯄꯨꯁꯜꯂꯦ, ꯂꯩꯃꯥꯡꯗ ꯊꯝꯃꯒꯦ꯫ ꯑꯩ ꯍꯧꯖꯤꯛ ꯃꯥ ꯍꯧꯗꯣꯛꯑꯒꯦ꯫ ꯀꯩꯅꯣ ꯍꯥꯏꯗꯤ, ꯑꯩ ꯆꯤꯛꯀꯟꯁꯦ ꯊꯣꯡꯕ ꯉꯝꯃꯔꯣꯏ, ꯋꯥꯔꯦꯕ ꯑꯩ꯫ ꯅꯨꯕ! ꯑꯣ ꯅꯨꯕ! ꯍꯧꯒꯠꯂꯣꯅꯦ ꯀꯩꯅꯣꯅꯦ? ꯑꯩ ꯗꯨꯀꯥꯟ ꯆꯠꯂꯨꯔ ꯍꯜꯂꯛꯑꯦ ꯑꯗꯨꯒ꯫ ꯆꯤꯛꯀꯟ ꯆꯥꯅꯤꯡꯉꯤ, ꯆꯤꯛꯀꯟ ꯂꯩꯔꯨꯅꯦ꯫ ꯑꯗꯣ ꯃꯌꯥꯝ, ꯑꯩ ꯍꯧꯖꯤꯛ ꯍꯜꯂꯛꯑꯦ꯫ ꯑꯩ ꯅꯨꯄꯥ ꯇꯨꯝ ꯍꯧꯒꯠꯂꯦ ꯍꯧꯖꯤꯛ꯫ ꯑꯩꯅ ꯍꯥꯏꯗꯣꯏꯅꯦ ꯍꯧꯗꯣꯛꯀꯥꯟꯗ ꯍꯧꯒꯠꯂꯛꯇꯣꯏꯅꯦ ꯍꯥꯏꯅ꯫ ꯑꯗꯣ ꯍꯧꯗꯣꯛꯇ꯭ꯔꯗꯤ ꯍꯧꯒꯠꯂꯣꯏ ꯍꯥꯏꯕ, ꯄꯨꯡ 12 ꯇꯥꯔꯗꯤ ꯍꯧꯒꯠꯂꯣꯏ ꯍꯥꯏꯕ꯫ ꯍꯧꯒꯠꯂꯣ, ꯊꯦꯡꯉꯦ꯫ ꯍꯣꯏ, ꯆꯤꯛꯀꯟ ꯊꯣꯡꯉꯣ, ꯍꯧꯒꯠꯂꯣ꯫ ꯑꯗꯩ ꯚꯤꯗꯤꯑꯣꯗ ꯎꯍꯜꯍꯧꯔꯥ ꯍꯧꯖꯤꯛ? ꯎꯍꯜꯍꯧꯔꯥ? ꯎꯍꯜꯍꯧꯔꯥ? ꯑꯝꯇ ꯌꯦꯡꯉꯧꯅꯦ, ꯑꯝꯇ ꯂꯩꯊꯣꯔꯛꯎꯅꯦ꯫ ꯍꯣꯏ, ꯑꯝꯇ ꯂꯩꯊꯣꯔꯛꯑꯣ꯫ ꯃꯉꯛ ꯍꯥꯏꯔꯤ꯫ ꯍꯣꯏ꯫ ꯑꯝꯇ ꯂꯩꯊꯣꯔꯛꯎꯅꯦ꯫ ꯂꯩꯕ ꯎꯏ ꯂꯩꯅꯦ, ꯀꯩ ꯃꯤꯅꯣ ꯁꯤꯕ? ꯍꯣꯏ꯫ ꯎꯏꯅꯤ, ꯎꯏ꯫ ꯄꯨꯡ 10:30 ꯇꯥꯔꯦ ꯍꯧꯖꯤꯛꯁꯦ, ꯃꯥ ꯍꯧꯖꯤꯛꯇ ꯍꯧꯒꯠꯂꯛꯏꯕ, ꯈꯪꯕ꯭ꯔꯥ? ꯑꯗꯩ ꯆꯤꯛꯀꯟ ꯄꯨꯔꯛꯄꯗꯣ ꯆꯤꯛꯀꯟ ꯊꯣꯡꯉꯅꯤ꯫ ꯑꯩ ꯅꯨꯄꯥ ꯑꯉꯥꯡ ꯂꯧꯕ ꯆꯠꯈꯤꯗꯣꯔꯦ ꯍꯧꯖꯤꯛ꯫ ꯑꯉꯥꯡ ꯉꯁꯤ ꯍꯥꯞ ꯗꯦꯅꯦꯕ꯫ ꯑꯗꯣ ꯑꯉꯥꯡ ꯂꯧꯕ ꯆꯠꯈꯤꯗꯣꯔꯦ ꯍꯧꯖꯤꯛ꯫ ꯑꯩꯅ ꯑꯗꯨꯝ ꯈꯔ ꯇꯂꯥꯕꯤ ꯇꯧꯈꯠꯂꯅꯤ꯫ ꯐꯣꯟ ꯊꯥꯡꯒꯠꯇꯦꯕ꯫ ꯈꯪꯗꯦ꯫ ꯉꯔꯥꯡ ꯅꯤꯉꯣꯜ ꯆꯥꯛꯀꯧꯕ ꯆꯠꯇꯦꯅ ꯌꯥꯝꯅ ꯋꯥꯈꯜ ꯅꯨꯡꯉꯥꯏꯔꯨꯗꯕꯗꯒꯤ ꯑꯩꯈꯣꯏ ꯆꯤꯆꯦꯅ ꯃꯣꯏꯒꯤ ꯃꯅꯝꯃꯁꯤꯡ ꯀꯧꯒꯅꯦꯕ, ꯑꯗꯨꯒ ꯑꯩꯈꯣꯏ ꯄꯨꯝꯅꯃꯛ ꯌꯥꯎꯕꯒꯤ ꯍꯥꯏꯅ ꯏꯟꯚꯥꯏꯠ ꯂꯥꯛꯑꯦ ꯉꯁꯤ꯫ ꯍꯧꯖꯤꯛ ꯆꯤꯆꯦ ꯐꯣꯟ ꯂꯥꯏꯟꯗ ꯂꯩꯌꯦꯕ꯫ ꯃꯔꯣꯟ ꯑꯃꯨꯛ ꯂꯣꯟꯁꯤꯜꯂꯦ꯫ ꯑꯩ ꯚꯤꯗꯤꯑꯣ ꯂꯧꯔꯝꯃꯤꯅꯦꯕ꯫ ꯁꯤꯒꯤ ꯀꯦꯛꯁꯦ ꯑꯩꯅ ꯗꯤꯖꯥꯏꯟ ꯊꯣꯛꯍꯜꯂ ꯄꯨꯔꯛꯄꯅꯦꯕ꯫ ꯁꯤꯒꯤꯁꯦ ꯃꯉꯣꯟꯗ ꯄ꯭ꯔꯦꯡ ꯇꯧꯗꯣꯏꯅꯦꯕ꯫ ꯑꯗꯣ ꯍꯧꯖꯤꯛ ꯀꯦꯛ ꯑꯆꯧꯕꯁꯦ ꯂꯧꯊꯣꯛꯑꯒꯦ꯫ ꯑꯗꯣ ꯃꯌꯥꯝ ꯁꯤꯗ ꯍꯥꯞꯄꯦ ꯀꯦꯛ ꯃꯆꯥꯗꯣ꯫ ꯑꯗꯨꯒ ꯆꯥꯀꯨꯁꯤꯃ ꯍꯥꯞꯆꯤꯟꯕꯤꯔꯒꯦ꯫ ꯑꯗꯨꯒ ꯍꯧꯖꯤꯛ ꯃꯈꯨꯝ ꯈꯨꯝꯖꯤꯜꯂꯒ ꯊꯝꯃꯒꯦ꯫ ꯁꯤꯗ ꯏꯟꯖꯟꯒꯦ ꯇꯧꯕ ꯆꯪꯕ ꯌꯥꯗꯦꯁꯦ꯫ ꯀꯃꯥꯏꯅ ꯇꯧꯗꯣꯏꯅꯣ ꯁꯤꯕꯨ? ꯏꯆꯥ ꯅꯨꯄꯥ ꯂꯥꯛꯑꯗꯤ ꯁꯣꯏꯗꯅꯒꯤ ꯐꯔꯛ ꯇꯥꯔꯅꯤꯕꯣ꯫ ꯑꯩꯒꯤ ꯊꯕꯛꯇꯤ ꯂꯣꯏꯔꯦ, ꯑꯩ ꯇꯧꯒꯗꯕ ꯇꯧꯔꯝꯃꯦ꯫ ꯑꯗꯨꯒ ꯍꯧꯖꯤꯛ ꯏꯆꯥ ꯅꯨꯄꯥ ꯂꯥꯛꯑꯒ ꯁꯣꯝꯗ ꯆꯪꯕꯤꯗꯕ, ꯃꯥ ꯆꯪꯈ꯭ꯔꯗꯤ ꯑꯃꯨꯛ ꯐꯔꯛ ꯇꯥꯔꯅꯤ꯫ ꯁꯤꯁꯤꯡꯁꯦ ꯉꯔꯥꯡ ꯆꯤꯆꯦꯅ ꯄꯨꯔꯛꯄꯅꯦꯕ꯫ ꯁꯤꯒꯁꯨ ꯂꯩꯔꯦ, ꯖꯦꯟꯗꯦꯝꯁꯨ ꯂꯩꯔꯦ, ꯑꯗꯒꯤ ꯂꯝ ꯅꯠꯇꯦ, ꯕꯤꯂꯥꯇꯤ ꯍꯩꯅꯤ꯫ ꯑꯗꯨꯒ ꯑꯁꯤꯒꯤꯁꯦ ꯑꯩ ꯁꯤꯡꯖꯨ ꯁꯨꯔꯅꯤ꯫ ꯁꯤꯡꯖꯨ ꯁꯨꯕꯗꯤ ꯂꯣꯏꯔꯦ꯫ ꯑꯁꯤꯁꯦ ꯑꯩꯅ ꯑꯗꯨꯝ ꯊꯝꯖꯤꯜꯂꯤꯅꯦꯕ ꯐꯖꯅꯕ ꯍꯥꯏꯅ꯫ ꯑꯗꯣ ꯅꯨꯡꯁꯨꯛ ꯁꯨꯔꯒ ꯍꯥꯄꯛꯈꯤꯅꯤ ꯍꯣꯔꯦꯟ꯫ ꯑꯗꯩ ꯁꯤꯗꯅ ꯁꯂꯥꯗ ꯂꯣꯏꯔꯦ꯫ ꯍꯩꯖꯥꯡꯁꯨ, ꯍꯩꯖꯥꯡꯁꯤꯗ ꯂꯩꯔꯦ꯫ ꯍꯤꯟꯖꯥꯡꯁꯦ ꯑꯩꯅ ꯍꯥꯏꯗꯨꯅꯦ, ꯍꯪꯒꯥꯝ ꯁꯨꯃꯥꯏꯅ ꯃꯄꯥ ꯃꯄꯥ ꯍꯥꯞꯄꯁꯦ ꯃꯥ ꯄꯥꯝꯃꯦꯕ꯫ ꯑꯗꯣ ꯍꯩꯖꯥꯡꯁꯨ ꯂꯣꯏꯔꯛꯇꯣꯔꯦ꯫ ꯃꯌꯥꯝ, ꯉꯁꯤ ꯑꯩꯒꯤ ꯅꯨꯄꯥꯒꯤ ꯕꯥꯔꯗꯦ ꯅꯨꯃꯤꯠꯁꯤꯗ ꯑꯩꯅ ꯉꯝꯖꯕ ꯈꯔ ꯇꯧꯖꯔꯦ꯫ ꯑꯗꯣ ꯑꯩ ꯂꯩꯔꯛꯄ ꯈꯛꯇꯅꯦꯕ, ꯊꯣꯡꯕ ꯊꯥꯛꯄꯗꯤ ꯃꯥꯅ ꯂꯣꯏꯅ ꯇꯧꯔꯤꯅꯤ꯫ ꯑꯗꯨꯁꯤꯡꯗꯣ ꯑꯩ ꯃꯌꯥꯝꯗ ꯍꯧꯖꯤꯛ ꯁꯤꯌꯥꯔ ꯇꯧꯔꯛꯀꯦ꯫ Happy birthday, Papa. Happy birthday, Papa. ꯑꯗꯣ ꯃꯌꯥꯝ, ꯑꯩꯒꯤ ꯀꯦꯛꯇꯣ ꯄꯨꯊꯣꯔꯛꯑꯦ꯫ ꯀꯦꯛꯁꯤꯗꯤ ꯑꯩ ꯃꯌꯥꯝ ꯃꯃꯥꯡꯗ ꯁꯣꯏꯗꯅ ꯀꯛꯍꯜꯂꯒꯦ꯫ ꯌꯥꯝ ꯆꯝꯅ ꯇꯧꯕꯅꯤ ꯀꯦꯛꯇꯣ, ꯄꯩꯁꯥ ꯂꯩꯇꯦ, ꯑꯗꯨꯅ ꯌꯥꯝ ꯆꯥꯎꯕ ꯄꯨꯔꯛꯇ꯭ꯔꯦ, ꯁꯤꯃꯨꯛꯇꯪ ꯆꯥꯎꯕ ꯄꯨꯔꯛꯑꯦꯕ, ꯌꯥꯝ ꯆꯥꯎꯕ ꯄꯨꯔꯛꯇ꯭ꯔꯦ꯫ ꯃꯌꯥꯝ, ꯀꯦꯛꯁꯦ ꯃꯉꯣꯟꯗ ꯑꯣꯏꯅ ꯍꯥꯡꯗꯣꯛꯍꯜꯂꯒꯦ, ꯑꯗꯨꯒ ꯑꯗꯨꯝ ꯀꯛꯂꯛꯑꯒꯦ꯫ ꯀꯦꯟꯗꯜ ꯀꯔꯤ ꯌꯥꯎꯗ꯭ꯔꯦꯀꯣ꯫ ꯗ ꯂꯩꯔꯦ꯫ ꯉꯁꯤꯒꯤꯁꯦ ꯆꯤꯛꯀꯦꯟ ꯑꯣꯏꯅ ꯊꯣꯡꯉꯦ꯫ ꯆꯤꯛꯀꯦꯟ ꯂꯩꯔꯦ, ꯁꯤꯡꯖꯨ ꯂꯩꯔꯦ, ꯑꯁꯤꯗ ꯀꯦꯛ ꯂꯩꯔꯦ, ꯑꯗꯨꯒ ꯁꯂꯥꯗ ꯑꯃ ꯂꯩꯔꯦ꯫ ꯑꯁꯤꯅ ꯀꯥꯂꯦꯟꯖꯥ ꯑꯃꯦꯠꯄꯅꯦꯕ꯫ ꯑꯁꯤ ꯄꯨꯝꯅꯃꯛꯁꯦ ꯑꯩ ꯅꯨꯄꯥꯅ ꯇꯧꯕꯅꯤ꯫ ꯑꯩꯅ ꯂꯩꯔꯛꯄꯇꯅꯦꯕ ꯁꯤꯒꯤꯁꯦ, ꯃꯥꯅ ꯂꯣꯏꯅ ꯇꯧꯕꯤꯕꯅꯤ꯫ ꯑꯗꯣ ꯃꯌꯥꯝ, ꯑꯩ ꯅꯨꯄꯥ ꯑꯗꯨꯅꯦ, ꯄꯤꯛꯇꯛ ꯇꯧꯕꯅꯤ, ꯃꯆꯥꯅꯤ꯫ ꯌꯦꯡꯉꯦ, ꯍꯥꯡꯗꯣꯛ ꯌꯦꯡꯉꯦ꯫ ꯃꯆꯥꯅꯦꯕ, ꯑꯩ ꯄꯩꯁꯥ ꯂꯩꯇꯦ ꯃꯌꯥꯝ, ꯑꯗꯨꯅ ꯕꯣꯛꯁꯇꯨꯅ ꯎꯗ꯭ꯔꯦ꯫ ꯑꯌꯥ! ꯍꯦꯄꯤ ꯕꯥꯔꯗꯦ ꯍꯥꯏꯔꯣ ꯄꯄꯥꯗ꯫ ꯄꯄꯥꯗ ꯍꯦꯄꯤ ꯕꯥꯔꯗꯦ ꯍꯥꯏꯔꯣ꯫ ꯉꯥꯏꯈꯣꯅꯦ, ꯊꯥꯡ ꯌꯥꯎꯕꯅꯦ, ꯊꯥꯡꯅ ꯀꯛꯇꯣꯏꯅꯦ꯫ ꯑꯗꯣ ꯃꯌꯥꯝ, ꯍꯧꯖꯤꯛ ꯀꯦꯛ ꯀꯛꯑꯅꯤ꯫ ꯊꯥꯡ ꯄꯨꯊꯣꯔꯛꯅꯨꯀꯣ꯫ ꯀꯣꯚꯔꯁꯤꯒ ꯀꯦꯛꯁꯤꯒ ꯆꯥꯟꯅꯗ꯭ꯔꯦ꯫ ꯑꯗꯣ ꯃꯌꯥꯝ, ꯑꯩꯒꯤ ꯄ꯭ꯔꯦꯡꯁꯦ ꯁꯛꯁꯦꯁ ꯑꯣꯏꯔꯦ꯫ ꯑꯩꯒꯤ ꯅꯨꯄꯥꯗ ꯉꯁꯤ ꯑꯩꯅ ꯄ꯭ꯔꯦꯡ ꯇꯧꯕ ꯑꯗꯣ ꯁꯛꯁꯦꯁ ꯑꯣꯏꯔꯦ꯫ ꯑꯗꯣ ꯍꯧꯖꯤꯛ ꯃꯥꯒꯤ ꯀꯦꯛꯇꯣ ꯄꯨꯊꯣꯔꯛꯑꯒꯦꯕꯀꯣ꯫ ꯃꯥꯗꯤ ꯊꯥꯖꯈ꯭ꯔꯦ꯫ ꯑꯗꯣ ꯑꯁꯂꯤ, ꯑꯁꯦꯡꯕ ꯀꯦꯛ ꯊꯣꯛꯂꯛꯑꯦ ꯃꯌꯥꯝ꯫ ꯑꯗꯣ ꯀꯦꯛꯁꯦ ꯀꯛꯑꯒ ꯆꯥꯃꯤꯟꯅꯔꯁꯤ꯫ ꯑꯗꯣ ꯃꯌꯥꯝ, ꯁꯤꯗ ꯂꯩꯔꯦ꯫ ꯀꯦꯛ ꯀꯛꯑꯅꯤ꯫ ꯑꯩꯒꯤ ꯅꯨꯄꯥꯒꯤ ꯍꯧꯖꯤꯛ ꯆꯍꯤ 36 ꯐꯥꯗꯣꯔꯦ꯫ ꯑꯗꯣ ꯃꯌꯥꯝ, ꯃꯥꯅ ꯋꯥꯡꯃꯟꯈꯤꯕꯒꯤ ꯑꯩꯒꯤ ꯃꯣꯕꯥꯏꯜꯁꯦ ꯀꯦꯛ ꯀꯛꯄ ꯉꯝꯗ꯭ꯔꯦꯕ꯫ ꯀꯦꯟꯗꯜ ꯌꯥꯎꯗ꯭ꯔꯦ꯫ Happy birthday. ꯅꯨꯡꯁꯤꯕꯁꯦ ꯌꯦꯡꯉꯣ ꯃꯌꯥꯝ꯫ ꯁꯤ ꯕꯥꯔꯗꯦ ꯅꯨꯃꯤꯠꯁꯤꯗ ꯑꯩꯅ ꯃꯊꯛꯇ ꯏꯊꯣꯟꯇ ꯇꯣꯉꯥꯟꯅ ꯆꯥꯕꯗꯣ ꯅꯨꯡꯉꯥꯏꯇ꯭ꯔꯦꯕ, ꯑꯗꯣ ꯄꯨꯟꯅ ꯑꯗꯨꯝ ꯆꯥꯔꯅꯤ꯫ ꯃꯥꯅ ꯍꯨꯛꯄꯁꯦ ꯃꯆꯦꯠ ꯈꯤꯇꯪ ꯆꯥꯎꯍꯜꯂꯝꯃꯤꯕ꯫ ꯀꯨꯏꯔꯦ ꯆꯤꯛꯀꯟ ꯊꯣꯡꯕꯁꯦ ꯆꯥꯅꯤꯡꯉꯛꯄꯁꯦ꯫ ꯆꯥꯕꯒꯤ ꯃꯇꯝꯁꯦ ꯃꯇꯥꯡꯁꯦ ꯏꯆꯥ ꯆꯥꯗꯕ꯫ ꯑꯁꯤꯒꯤ ꯀꯩꯅꯣꯁꯦ ꯌꯥꯝ ꯐꯤꯗꯣ ꯑꯩꯅ ꯂꯧꯊꯣꯛꯈ꯭ꯔꯦꯕ, ꯃꯈꯥꯗ ꯊꯥꯔꯝꯕꯗꯣ ꯑꯗꯣ ꯂꯧꯊꯣꯛꯈ꯭ꯔꯦ꯫ ꯑꯗꯨ ꯂꯩꯔꯒꯗꯤ ꯍꯣꯔꯦꯟ ꯆꯥꯛ ꯍꯤꯟꯖꯥꯡ ꯇꯥꯔꯒꯗꯤꯅꯦ ꯁꯨꯗꯣꯏꯗꯣ꯫ ꯑꯗꯨꯅ ꯑꯩꯅ ꯂꯧꯊꯣꯛꯈ꯭ꯔꯦ꯫ ꯐꯤꯗꯣ ꯌꯥꯝ ꯆꯥꯎꯋꯦꯕꯅꯦ꯫ ꯑꯍꯥꯟꯕ ꯆꯥꯛꯈꯨꯝ ꯃꯌꯥꯝꯒꯤ, ꯃꯌꯥꯝꯗꯒ ꯉꯁꯥꯏ ꯀꯦꯛ ꯏꯜꯍꯧꯗꯔꯦ꯫ ꯍꯥꯎꯖꯗꯦꯁꯦ ꯃꯌꯥꯝꯒꯤꯗꯃꯛꯇ ꯆꯥꯔꯅꯤ꯫ ꯍꯥꯎꯕ꯭ꯔꯥ ꯅꯨꯕ? ꯑꯩꯅ ꯊꯣꯡꯕ ꯏꯟꯖꯥꯡꯗꯣ ꯍꯥꯎꯕ꯭ꯔꯣ? ꯃꯩ ꯇꯥꯔꯦ꯫ ꯃꯩ ꯇꯥꯔꯦ꯫ ꯑꯗꯣ ꯃꯌꯥꯝ ꯆꯥꯕ ꯍꯧꯔꯦ꯫ ꯂꯣꯏ ꯆꯨꯅꯤꯀꯣ? ꯀꯣꯔꯕꯣ? ꯏꯟꯖꯥꯡꯗꯣ ꯈꯔ ꯊꯝꯃ ꯂꯣꯏꯁꯤꯜꯂꯒ ꯑꯗꯨꯝ ꯆꯥꯅꯕ ꯁꯤꯗꯁꯨ ꯂꯩꯔꯤꯅ꯫ ꯑꯗꯣ ꯃꯌꯥꯝ ꯃꯥꯒꯤ ꯕꯥꯔꯗꯦꯁꯦ ꯅꯨꯡꯊꯤꯟꯗ ꯐꯖꯅ ꯇꯧꯕ ꯌꯥꯕꯗꯣ, ꯃꯥ ꯗ꯭ꯌꯨꯇꯤ ꯆꯠꯇꯣꯏꯕ꯫ ꯑꯗꯨꯅ ꯍꯧꯖꯤꯛ ꯇꯧꯗꯣꯏꯕ꯫ ꯌꯥꯝꯅ ꯇꯧꯅꯤꯡꯕ ꯃꯑꯣꯡ, ꯃꯌꯥꯝꯗ ꯌꯥꯝꯅ ꯎꯠꯆꯅꯤꯡꯕꯁꯨ ꯅꯠꯇꯦꯕ ꯑꯩꯁꯦ꯫ ꯑꯩꯒꯤ ꯅꯨꯄꯥꯗ ꯃꯥꯒꯤ ꯕꯥꯔꯗꯦꯒꯤ ꯅꯨꯃꯤꯠꯇꯣ, ꯄꯣꯛꯄ ꯅꯨꯃꯤꯠꯇꯣ, ꯑꯩꯅ ꯉꯁꯤ ꯐꯥꯎꯕꯗ ꯅꯤꯡꯁꯤꯡꯉꯤ, ꯀꯥꯎꯗꯦꯅ ꯍꯥꯏꯕꯗꯣ, ꯑꯗꯨꯈꯛ ꯈꯪꯍꯟꯅꯤꯡꯕꯒꯤ ꯑꯩꯅ ꯑꯗꯨꯝ ꯇꯧꯖꯕꯅꯦꯕ꯫ ꯇꯞꯅ꯫ ꯍꯥ? ꯃꯥꯁꯤ ꯇꯨꯝ ꯍꯧꯒꯠꯂꯛꯄꯗ ꯕꯦꯡꯗꯩ ꯃꯦꯁꯦꯖ ꯂꯥꯛꯁꯟꯈ꯭ꯔꯦ꯫ ꯑꯗꯨꯁꯨ ꯑꯩ ꯍꯥꯏꯗꯣꯛꯇꯦ ꯃꯉꯣꯟꯗ꯫ ꯀꯩꯗꯧꯔꯤꯅꯣ ꯅꯨꯕ? ꯑꯩꯒꯤ ꯕꯥꯔꯗꯦ ꯗꯤꯁꯦꯝꯕꯔꯗꯅꯤ꯫ ꯊꯥꯕꯨꯗꯤ ꯑꯍꯨꯝꯂꯣ ꯃꯔꯤ, ꯑꯍꯨꯝ ꯃꯔꯤꯔꯣꯝ ꯋꯥꯠꯂꯦꯕ꯫ ꯑꯗꯨ ꯃꯇꯝꯗꯨꯒ ꯊꯥ ꯑꯍꯨꯝꯂꯣꯝ ꯋꯥꯠꯂꯤ꯫ ꯑꯗꯨꯒꯤ ꯃꯇꯝꯗꯨꯒ ꯑꯩ ꯅꯨꯄꯥꯅ ꯑꯩꯒꯤꯗꯃꯛꯇ ꯀꯔꯤ ꯁꯔꯄ꯭ꯔꯥꯏꯖ ꯇꯧꯔꯛꯄ? ꯍꯧꯖꯤꯛ ꯊꯥ ꯑꯍꯨꯝ ꯋꯥꯠꯂꯤ꯫ ꯉꯁꯤ ꯑꯣꯛꯇꯣꯕꯔ꯫ ꯍꯧꯖꯤꯛ ꯅꯣꯕꯦꯝꯕꯔꯅꯤ꯫ ꯊꯥ ꯑꯅꯤ ꯋꯥꯠꯂꯤ꯫ ꯅꯣꯕꯦꯝꯕꯔ, ꯗꯤꯁꯦꯝꯕꯔ꯫ ꯑꯗꯣ ꯑꯩ ꯃꯇꯝꯗꯨꯒ ꯃꯉꯣꯟꯗ ꯑꯩ ꯁꯨꯡꯍꯥꯏ ꯍꯥꯏꯔꯣꯏꯕ, ꯑꯩ ꯅꯨꯄꯥꯅ ꯑꯩꯒꯤ ꯀꯔꯤ ꯁꯔꯄ꯭ꯔꯥꯏꯖ ꯇꯧꯔꯛꯄ꯫ ꯑꯩ ꯀꯩꯁꯨ ꯇꯧꯔꯣꯏꯍꯦ꯫ ꯑꯗꯣ ꯃꯌꯥꯝ ꯌꯦꯡꯃꯤꯟꯅꯁꯤ꯫ ꯑꯩ ꯀꯩꯁꯨ ꯇꯧꯔꯣꯏ꯫ ꯑꯩꯒꯤ ꯕꯥꯔꯗꯦ ꯃꯇꯝꯗ ꯃꯌꯥꯝ ꯉꯥꯏꯃꯤꯟꯅꯁꯤ꯫ ꯑꯩꯗꯤ ꯃꯅꯤꯄꯨꯔ ꯌꯥꯝ ꯀꯣꯏꯅꯤꯡꯉꯦꯕ꯫ ꯑꯗꯣ ꯃꯅꯤꯄꯨꯔꯗ ꯀꯣꯏꯈ꯭ꯔꯒ, ꯁꯤꯒꯩꯕꯨꯗꯤ ꯃꯅꯤꯄꯨꯔ ꯅꯥꯏꯅ ꯆꯠꯂꯅꯤ꯫ ꯑꯗꯣ ꯃꯅꯤꯄꯨꯔꯗ ꯌꯧꯔꯒ ꯑꯩꯈꯣꯏꯗꯤ ꯁꯤꯗꯒꯤ ꯂꯥꯛꯇꯣꯏꯅꯤꯅ ꯀꯗꯥꯏꯗ ꯀꯔꯤ ꯂꯩꯕ ꯀꯩꯁꯨ ꯃꯐꯝꯗꯣ ꯈꯪꯗꯦꯅ꯫ ꯑꯗꯨꯅ ꯑꯗꯨꯝ ꯃꯅꯤꯄꯨꯔꯒꯤ ꯃꯤ ꯑꯃꯅꯤ, ꯑꯈꯪꯕ ꯑꯃꯅꯤ ꯌꯥꯎꯔꯒꯗꯤ ꯑꯗꯨꯝ ꯑꯩꯈꯣꯏꯁꯨ ꯑꯗꯨꯝ ꯀꯣꯏꯕꯗꯣ ꯖꯍꯥ ꯃꯐꯝꯗ ꯆꯠꯅꯤꯡꯕꯗꯣ ꯆꯠꯄ ꯐꯪꯉꯦ꯫ ꯑꯗꯨꯅ ꯈꯪꯅꯕꯗꯣ ꯂꯩꯇꯕꯒꯤ ꯑꯗꯨꯅ ꯃꯅꯤꯄꯨꯔꯁꯦ ꯂꯥꯛꯄ ꯐꯪꯗꯕꯅꯦꯕ꯫ ꯑꯗꯨ ꯃꯅꯤꯄꯨꯔꯤ ꯌꯥꯝ ꯂꯥꯛꯅꯤꯡꯉꯤ꯫ ꯑꯗꯨꯒ ꯂꯣꯒꯦꯗꯣ, ꯆꯠꯃꯤꯟꯅꯕ ꯂꯣꯒꯦꯗꯣ ꯂꯩꯇꯕꯒꯤꯅꯦꯕ꯫ ꯑꯗꯣ ꯃꯌꯥꯝ, ꯑꯩ ꯃꯅꯤꯄꯨꯔꯗ ꯂꯥꯛꯀꯦ, ꯀꯅꯥ ꯀꯅꯥ ꯑꯩꯒ ꯂꯣꯏꯅꯅ ꯆꯠꯃꯤꯟꯅꯒꯅꯤ, ꯑꯩꯒ ꯂꯣꯏꯅꯅ ꯀꯣꯏꯃꯤꯟꯅꯒꯅꯤ? ꯚꯤꯗꯤꯑꯣꯁꯦ ꯑꯗꯨꯝ ꯁ꯭ꯋꯥꯏ ꯐꯥꯎꯕ ꯌꯦꯡꯕ ꯃꯤ ꯌꯥꯎꯔꯒꯗꯤ ꯈꯔ ꯇꯥꯛꯄꯤꯔꯝꯃꯣ꯫ ꯑꯩ ꯃꯅꯤꯄꯨꯔꯗ ꯌꯥꯝ ꯂꯥꯛꯅꯤꯡꯉꯦ, ꯀꯣꯏꯅꯕ ꯃꯤꯁꯦ ꯂꯩꯇꯦ꯫ ꯃꯍꯥꯛꯅ ꯈꯜꯂꯤꯕꯨ ꯀꯦꯛꯇꯣ ꯄꯤꯛꯇ꯭ꯔꯨ ꯄꯤꯛꯄ, ꯑꯗꯨꯒ ꯃꯥꯗꯤ ꯌꯥꯝ ꯏꯀꯥꯏꯈ꯭ꯔꯦꯕ꯫ ꯑꯗꯨꯒ ꯑꯗꯨꯇꯪ ꯇꯧꯍꯟꯒꯦ ꯍꯥꯏꯅ ꯑꯩꯁꯨ ꯀꯦꯛ ꯃꯆꯥꯗꯣ ꯄꯨꯔ ꯂꯥꯛꯄꯅꯦꯕ꯫ ꯑꯗꯣ ꯌꯥꯝ ꯅꯨꯡꯉꯥꯏꯈ꯭ꯔꯦ ꯃꯌꯥꯝ, ꯑꯩꯒꯤ ꯅꯨꯄꯥꯒꯤ ꯕꯥꯔꯗꯦꯁꯦ ꯌꯥꯝ ꯅꯨꯡꯉꯥꯏꯈ꯭ꯔꯦ꯫ ꯚꯤꯗꯤꯑꯣꯁꯦ ꯃꯇꯥꯡꯁꯤꯗ ꯂꯣꯏꯁꯤꯜꯂꯒꯦ, ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ ꯕꯥꯏ꯫